हाइरिबा ग्रुप असिना अखोइगी डांस कंपटीशन असिगी अरोइबा परफॉर्मेंस ओइगनी competition asida jero manipur na
ꯑꯩꯈꯣꯏꯁꯦ ꯌꯥꯝ ꯍꯦꯟꯅ ꯉꯁꯥꯏ ꯖꯨꯔꯤꯁꯤꯡꯅ ꯍꯥꯏꯕꯤꯕ ꯑꯗꯨꯒꯨꯝꯅ ꯇꯣꯉꯥꯟ ꯇꯣꯉꯥꯟꯕ ꯀꯦꯇꯦꯒꯣꯔꯤꯁꯤꯡꯗ ꯑꯩꯈꯣꯏ ꯈꯥꯏꯗꯣꯛꯑꯒ ꯀꯣꯝꯄꯤꯇꯤꯁꯟ ꯑꯁꯤ ꯁꯤꯟꯖꯕꯗꯤ ꯄꯥꯝꯕꯅꯦ ꯑꯗꯣ ꯂꯩꯇꯕ ꯑꯃ ꯌꯥꯎꯕ ꯍꯥꯏꯇꯥꯔꯦ ꯂꯩꯔꯤꯕ ꯂꯩꯕꯥꯛꯀꯤ ꯁꯤꯆꯨꯋꯦꯁꯟꯁꯤꯅ ꯃꯔꯝ ꯑꯣꯏꯔꯒ ꯑꯩꯈꯣꯏꯅ ꯋꯥꯅ ꯃꯁꯤꯒꯤ ꯐꯪꯁꯟꯁꯦ ꯃꯄꯨꯡ ꯐꯥꯅꯕ ꯍꯣꯠꯅꯔꯛꯄꯗ ꯇꯣꯉꯥꯟ ꯇꯣꯉꯥꯟꯕ ꯑꯩꯈꯣꯏ ꯁꯣꯁꯤꯌꯦꯜ ꯃꯤꯗꯤꯌꯥ इन्फ्लुएंसरꯁꯤꯡ ꯑꯗꯨꯒ ꯑꯩꯈꯣꯏ ꯏꯃꯥ ꯏꯕꯦꯜꯁꯤꯡ ꯑꯗꯨꯒ ꯉꯁꯤ ꯀꯣꯝꯄꯤꯇꯤꯇꯔ ꯑꯣꯏꯅ ꯂꯥꯛꯄꯤꯔꯤꯕ ꯄꯥꯔꯇꯤꯁꯤꯄꯦꯟꯁꯤꯡꯅ ꯃꯄꯨꯡ ꯐꯥꯅ ꯁꯄꯣꯔꯠ ꯇꯧꯕꯤꯕꯗꯒꯤ ꯑꯩꯈꯣꯏ ꯉꯁꯤꯒꯤ ꯄ꯭रोग्राꯝ ꯑꯁꯤ ꯃꯥꯏ ꯄꯥꯛꯅ ꯄꯥꯡꯊꯣꯛꯆꯈꯤꯕꯅꯤ ꯃꯈꯥ ꯇꯥꯅ ꯁꯤꯗꯒꯤ ꯍꯦꯟꯅ ꯑꯩꯈꯣꯏ ꯄꯥꯡꯊꯣꯛꯄ ꯉꯝꯕ ꯑꯣꯏꯖꯒꯦ ꯑꯃꯗꯤ ꯉꯁꯤꯒꯤ ꯑꯩꯈꯣꯏ ꯐꯥꯔꯁ ꯇꯥꯈ꯭ꯔꯕ ꯑꯩꯈꯣꯏꯒꯤ ꯏꯆꯤꯜ ꯏꯅꯥꯎꯗꯒꯤ ꯋꯥꯍꯩ ꯈꯔꯗꯪ ꯑꯩꯈꯣꯏ ꯊꯝꯕꯤꯔꯕ ꯃꯇꯨꯡꯗ ꯉꯁꯤꯒꯤ ꯀꯣꯝꯄꯤꯇꯤꯁꯟ ꯑꯁꯤꯒꯤ ꯑꯣꯏꯅꯗꯤ ꯂꯣꯏꯔꯒꯁꯨ ꯏꯁꯩꯒꯤ ꯄ꯭रोग्राꯝ ꯂꯩꯔꯤ ꯍꯥꯏꯗꯨꯅ ꯃꯤꯌꯥꯝꯒꯤ ꯃꯐꯝꯗ ꯊꯝꯖꯔꯤ ꯊꯦꯡꯛ ꯌꯨ Halo, ahal maibeng kong kunjay juri juri. Nasi Europe Maripurna Simila mana perform to family nila ko. Computer sing ꯑꯉꯥꯡꯁꯤꯡꯁꯦ ꯂꯣꯏꯅꯃꯛ ꯀꯞꯄꯦ ꯃꯣꯏꯁꯦ ꯃꯣꯏꯒꯤ ꯂꯥꯏꯐꯀꯤ ꯑꯣꯏꯅꯀꯣ ꯑꯩꯒꯤ ꯂꯟ ꯗꯥꯟꯁ ꯁ꯭ꯇꯨꯗꯤꯑꯣ ꯍꯥꯏꯔꯤꯁꯤꯗ ꯂꯥꯏꯐꯀꯤ ꯑꯣꯏꯅ ꯑꯍꯥꯟꯕ ꯇꯝꯃꯛꯄꯗꯒꯤ ꯑꯍꯥꯟꯕ ꯀꯝꯄꯤꯇꯤꯁꯟ ꯒ꯭ꯔꯨꯞꯄꯤꯡꯗ ꯑꯍꯥꯟꯕ ꯀꯝꯄꯤꯇꯤꯁꯟ ꯊꯣꯛꯄ ꯑꯣꯏꯗꯣꯏꯅꯦꯕꯀꯣ ꯁꯣꯕꯨꯗꯤ ꯃꯌꯥꯝ ꯊꯣꯛꯈ꯭ꯔꯦ ꯑꯗꯨꯒꯤ ꯃꯣꯏꯁꯦ ꯏꯊꯥ ꯊꯥꯖꯗꯅ ꯈꯪꯍꯧꯗꯅ ꯁꯦꯀꯦꯟ ꯇꯥꯔꯛꯄꯁꯤꯗꯀꯣ ꯌꯥꯝꯅ ꯃꯣꯏꯗ ꯁꯔꯄ꯭ꯔꯥꯏꯖ ꯑꯣꯏꯖꯔꯒ ꯃꯣꯏꯗ ꯌꯥꯝ ꯅꯨꯡꯉꯥꯏꯕꯗꯣ ꯑꯗꯨ ꯑꯣꯏꯈ꯭ꯔꯦꯕꯀꯣ ꯑꯩꯉꯣꯟꯗꯁꯨ ꯌꯥꯝ ꯅꯨꯡꯉꯥꯏꯖꯔꯦ ꯑꯗꯨꯒ ꯑꯩ ꯕ꯭ꯂꯣꯛ ꯅꯝꯒꯦ ꯈꯣꯠꯀꯦ ꯍꯥꯏꯕꯒꯤ ꯀꯩꯅꯣꯁꯨ ꯂꯩꯔꯨꯗꯦꯕꯀꯣ ꯑꯗꯣ ꯃꯣꯏꯒꯤ ꯔꯤꯌꯦꯛꯁꯟ ꯑꯗꯩꯗꯤ ꯃꯣꯏꯅ ꯁꯦꯀꯦꯟ ꯇꯥꯔꯛꯄ ꯃꯣꯏꯒꯤ ꯂꯥꯏꯐꯀꯤ ꯑꯣꯏꯅ ꯑꯩꯒꯤꯁꯨ ꯉꯁꯤꯒꯤ ꯅꯨꯃꯤꯠꯁꯦ ꯀꯥꯎꯕ ꯉꯝꯃꯔꯣꯏꯗꯕ ꯑꯩꯒꯤ ꯁꯥꯇ꯭ꯔꯤꯁꯤꯡ ꯑꯩꯒꯤ ꯏꯆꯥꯅꯨꯄꯤꯁꯤꯡ ꯍꯥꯏꯇꯥꯔꯦꯀꯣ ꯃꯣꯏꯒꯤ ꯑꯣꯏꯅ ꯀꯥꯎꯕ ꯉꯝꯃꯔꯣꯏꯗꯕ ꯅꯨꯃꯤꯠ ꯑꯃ ꯑꯣꯏꯕꯁꯤꯗ ꯑꯩꯅ ꯃꯦꯃꯣꯔꯤ ꯑꯣꯏꯅꯅꯕ ꯑꯗꯨꯝ ꯅꯝꯁꯤꯜꯍꯧꯔꯒꯦꯅ ꯑꯩꯅ ꯅꯝꯃꯛꯄꯅꯦꯕꯀꯣ ꯃꯣꯏ ꯂꯣꯏꯅꯃꯛꯁꯨ ꯌꯥꯝ ꯍꯔꯥꯎꯔꯦ ꯑꯩꯁꯨ ꯌꯥꯝ ꯍꯔꯥꯎꯔꯦ ꯑꯗꯨꯒ ꯑꯩꯈꯣꯏ ꯖꯒꯣꯏꯁꯦ ꯌꯥꯝ ꯀꯨꯏꯅ ꯇꯝꯃꯒ ꯄ꯭ꯔꯦꯛꯇꯤꯁ ꯇꯧꯔꯒ ꯂꯩꯔꯕ ꯖꯒꯣꯏꯅꯦꯕꯀோ ꯑꯗꯨꯗꯨꯅ ꯉꯁꯤ ꯅꯣꯡꯃꯗ ꯔꯤꯍꯔꯁꯦꯜ ꯇꯧꯊꯣꯛꯑꯦ ꯑꯗꯨꯗꯨꯒ ꯅꯨꯡꯊꯤꯟꯗ ꯁꯥꯔꯨꯔꯤꯅꯦꯕꯀꯣ ꯑꯗꯣ ꯍꯥꯏꯕꯗꯤ ꯌꯥꯝ ꯇꯣꯏꯅ ꯀꯩꯅꯣ ꯇꯧꯔꯒ ꯇꯧꯈꯤꯕꯗꯤ ꯅꯠꯇ꯭ꯔꯦ ꯍꯥꯏꯕꯗꯤ ꯀꯝꯄꯤꯇꯤꯁꯟꯁꯦ ꯌꯥꯎꯔꯨꯔꯁꯤ ꯀꯥꯏꯅ ꯄ꯭ꯂꯥꯟ ꯇꯧꯔ ꯇꯧꯈꯤꯕꯗꯤ ꯅꯠꯇꯦ ꯉꯁꯤ ꯅꯣꯡꯃꯒꯤ ꯄ꯭ꯂꯥꯟꯗꯅꯦ ꯑꯗꯨꯕꯨ ꯏꯆꯥꯁꯤꯡꯁꯤꯅ ꯗꯥꯟꯁ ꯀꯣꯔꯤꯌꯣꯒ꯭ꯔꯥꯐꯤꯁꯦ ꯐꯖꯅ ꯄ꯭ꯔꯦꯛꯇꯤꯁ ꯇꯧꯔꯒ ꯂꯩꯔꯝꯕ ꯑꯣꯏꯕꯅꯤꯅꯀꯣ ꯃꯣꯏꯅ ꯁ꯭ꯇꯦꯖꯀꯤ ꯄꯔꯐꯣꯔꯃꯦꯟꯁꯇ ꯇꯛ ꯂꯥꯎꯅ ꯉꯁꯤ ꯁꯥꯔꯛꯄꯁꯤꯗꯀꯣ ꯑꯩꯗꯤ ꯑꯗꯨꯝ ꯐꯥꯔꯁ ꯁꯦꯀꯦꯟ ꯊꯥꯔꯠ ꯐꯥꯎꯒꯤ ꯃꯅꯨꯡ ꯆꯟꯗ꯭ꯔꯁꯨ ꯌꯥꯏ ꯍꯥꯏꯅ ꯈꯜꯂꯦ ꯑꯩꯉꯣꯟꯗꯗꯤ ꯀꯩꯁꯨꯝ ꯊꯣꯏꯗꯣꯛꯇꯦ ꯃꯣꯏꯒꯤ ꯖꯁ ꯃꯤ ꯃꯃꯥꯡꯗ ꯊꯣꯛꯄ ꯉꯝꯕ ꯑꯗꯒꯤꯗꯤ ꯀꯃꯥꯏꯅ ꯀꯝꯄꯤꯇꯤꯁꯟꯁꯦ ꯀꯃꯥꯏꯅ ꯇꯧꯒꯗꯒꯦ ꯍꯥꯏꯕꯒꯤ ꯅꯤꯌꯣꯝꯗꯨꯅꯦꯕꯀꯣ ꯑꯩꯅ ꯃꯣꯏꯗ ꯈꯪꯍꯟꯅꯤꯡꯉꯤꯁꯦ ꯑꯗꯣ ꯑꯗꯨꯒꯨꯝꯕ ꯃꯌꯥꯝꯗꯣ ꯑꯩꯅ ꯁꯨꯝ ꯇꯥꯛꯄꯤ ꯇꯝꯕꯤꯔꯒ ꯑꯗꯨꯃꯥꯏꯅ ꯃꯣꯏꯁꯨ ꯃꯊꯪ ꯁꯨꯝ ꯈꯪꯖꯔꯒ ꯇꯧꯔꯛꯄꯁꯦ ꯑꯩꯒꯤꯁꯨ ꯌꯥꯝ ꯅꯨꯡꯉꯥꯏꯕ ꯑꯃꯅꯦꯕꯀꯣ ꯑꯗꯣ ꯍꯧꯖꯤꯛꯇꯤ ꯌꯥꯝ ꯈꯪꯉꯦ ꯏꯆꯥꯁꯤꯡꯁꯦ ꯑꯗꯨꯅ ꯃꯌꯥꯝ ꯚꯤꯗꯤꯑꯣꯁꯦ ꯃꯇꯥꯡ ꯁ꯭ꯋꯥꯏꯗ ꯂꯣꯏꯁꯤꯜꯂꯒꯦ ꯕꯥꯏ